ꯍꯣꯏ꯫ ꯀꯩꯅꯣ ꯈꯤꯇꯪ ꯆꯠꯁꯦ꯫ ꯌꯥꯝ ꯌꯥꯝ ꯄꯥꯏꯅꯒꯨꯝꯁꯤꯀꯣ꯫ ꯌꯥꯅ ꯌꯥꯅꯅꯕ ꯇꯧꯅꯔ ꯍꯟꯗꯣꯛꯄꯤꯔꯣ꯫ ꯍꯟꯗꯣꯛꯄꯤꯔꯣ꯫ ꯌꯥꯏꯐꯔꯦ꯫ ꯂꯥꯛꯑꯣ, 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 ꯂꯥꯛꯑꯣ꯫ ꯑꯩ ꯉꯜꯂꯞ ꯑꯣꯏꯅ ꯌꯥꯝ ꯐꯔꯦ, ꯆꯞ ꯆꯥ ꯂꯥꯛꯑꯦ꯫ ꯏꯃꯥ, ꯂꯩ, ꯂꯩꯗꯤ ꯁꯣꯝꯗ꯫ ꯁꯤꯒꯤꯁꯦ꯫ ꯏꯕꯦꯝꯃ, ꯅꯨꯄꯤꯒꯤ ꯁꯥꯏꯠꯇꯨꯅ ꯂꯦꯞꯄꯣ, ꯅꯨꯄꯥꯒꯤꯗꯤ ꯈꯔ ꯂꯥꯟꯊꯣꯛꯑꯅꯤ ꯌꯥꯅꯦꯕ꯫ ꯀꯣ, ꯈꯔ ꯂꯥꯟꯊꯣꯛꯑꯣ꯫ ꯃꯌꯥꯏꯗ ꯂꯩꯔꯣ, ꯃꯌꯥꯏꯗ ꯂꯩꯔꯣ꯫ ꯂꯧꯕ ꯇꯥꯏ꯫ ꯁꯤꯒꯨꯝꯕ ꯃꯌꯥꯝꯒꯤ ꯃꯇꯝꯗꯨꯒꯤ ꯏꯍꯧꯗꯣ ꯍꯧꯖꯤꯛ ꯃꯥꯡꯁꯤꯜꯂꯛꯏꯁꯦ ꯑꯃꯨꯀꯣꯒꯤ ꯋꯥꯈꯜꯂꯣꯟꯗ ꯀꯔꯤ ꯂꯩ? ꯃꯁꯤ 1997ꯒꯤ 4 ꯑꯥꯒꯁꯀꯤ ꯒꯣꯔꯃꯦꯟ ꯏꯟꯗꯤꯌꯥꯒꯤ ꯀꯝꯄꯣꯅꯦꯟ ꯀꯥꯔꯗ, ꯑꯗꯨꯒ 1990ꯗꯒꯤ ꯁꯥꯟꯅꯔꯛꯂꯤꯕ ꯗꯤꯚꯤꯖꯟ ꯅꯥꯏꯕ ꯀꯥꯡꯂꯨꯞ ꯃꯥꯟꯕ ꯄ꯭ꯔꯣꯛꯁꯤ ꯋꯥꯔ, ꯑꯗꯨꯒ ꯃꯈꯣꯏꯒꯤ ꯑꯣꯏꯕ ꯁꯦꯀ꯭ꯔꯦꯁꯤ ꯑꯗꯨ ꯑꯣꯄꯟ ꯑꯣꯏꯕ, ꯑꯗꯨꯒ ꯀꯩꯅꯣꯁꯤꯡ ꯑꯗꯨ ꯑꯩꯈꯣꯏꯅ ꯒꯣꯔꯃꯦꯟ ꯏꯟꯗꯤꯌꯥꯒꯤ ꯃꯇꯝꯗ ꯑꯗꯨꯗ ꯌꯥꯝꯅ ꯆꯥꯎꯕ ꯃꯨꯚꯃꯦꯟ ꯑꯃ ꯆꯪꯁꯤꯟꯈꯤ꯫ ꯑꯗꯣ ꯃꯈꯥ ꯇꯥꯅꯁꯨ ꯑꯩꯈꯣꯏ ꯀꯩꯁꯨ ꯃꯥꯡꯂꯣꯏ, ꯃꯥꯡꯕ ꯂꯩꯇꯦ꯫ ꯂꯩꯔꯤꯕ ꯒꯣꯔꯃꯦꯟ ꯏꯟꯗꯤꯌꯥꯅ ꯍꯣꯡꯂꯛꯂꯤꯕ ꯈꯣꯡꯆꯠꯁꯤꯡ ꯑꯁꯤꯒꯤ ꯃꯇꯨꯡ ꯏꯟꯅ ꯑꯩꯈꯣꯏꯅ ꯃꯇꯝ ꯃꯇꯝꯒꯤ ꯃꯇꯨꯡ ꯏꯟꯅ ꯌꯥꯝꯅ ꯆꯦꯛꯁꯤꯟꯅ ꯂꯩ꯫ ꯑꯗꯨꯒ ꯑꯩꯈꯣꯏꯅ ꯒꯣꯔꯃꯦꯟ ꯏꯟꯗꯤꯌꯥꯒꯤ ꯃꯊꯛꯇ ꯑꯗꯨꯝ ꯃꯤꯌꯥꯝꯒ ꯂꯣꯏꯅꯅ ꯀꯔꯤꯒꯨꯝꯕ ꯊꯕꯛ ꯑꯃ ꯄꯦꯟꯗꯕ ꯗꯦꯃꯣꯀ꯭ꯔꯦꯇꯤꯛ ꯃꯨꯚꯃꯦꯟ ꯑꯃ ꯇꯧꯕꯗ ꯊꯣꯏꯗꯣꯛꯄ ꯑꯔꯨꯕ ꯅꯠꯇꯦ꯫ ꯑꯃꯨꯀꯣꯅ ꯑꯗꯨꯒ ꯂꯣꯏꯅꯅ ꯇꯥꯡꯀꯛ ꯇꯥꯡꯀꯛ ꯀꯌꯥꯗ ꯏꯍꯧ ꯀꯌꯥ ꯍꯧꯗꯨꯅ ꯒꯣꯔꯃꯦꯟꯁꯤꯡꯒꯤ ꯄꯣꯂꯤꯁꯤꯁꯤꯡ ꯑꯁꯤꯕꯨ, ꯑꯁꯣꯏꯕꯁꯤꯡ ꯑꯗꯨꯕꯨ ꯑꯩꯈꯣꯏꯅ ꯄ꯭ꯔꯣꯇꯦꯁ ꯇꯧꯔꯒ ꯂꯥꯛꯏ꯫ ꯉꯁꯤꯐꯥꯎ ꯑꯗꯨꯝ ꯆꯠꯂꯤ, ꯂꯥꯛꯏ꯫ ꯃꯈꯥ ꯇꯥꯅꯁꯨ 1997ꯒꯤ ꯔꯦꯂꯤ ꯑꯃꯗꯤ ꯉꯁꯤꯒꯤ ꯍꯧꯖꯤꯛ ꯑꯣꯏꯔꯤꯕ ꯃꯅꯤꯄꯨꯔ ꯈꯨꯟꯅꯥꯏ ꯁꯥꯡꯂꯕ ꯃꯇꯝꯗꯒꯤ ꯃꯤꯑꯣꯠ ꯃꯤꯅꯩ ꯀꯌꯥ ꯆꯠꯊꯔꯛꯂꯤꯕ ꯒꯣꯔꯃꯦꯟ ꯏꯟꯗꯤꯌꯥꯒꯤ, ꯑꯗꯨꯒ ꯀꯝꯄꯣꯅꯦꯟ ꯅꯥꯏꯕ, ꯑꯗꯨꯒ ꯃꯈꯣꯏꯅ ꯈꯨꯠꯁꯨ ꯈꯨꯠꯂꯥꯏ ꯄꯤꯕ, ꯇ꯭ꯔꯦꯅꯤꯡ ꯄꯤꯕ, ꯃꯅꯤꯄꯨꯔ ꯑꯁꯤ ꯀꯥꯡꯈꯣꯡ ꯆꯥꯏꯍꯟꯕ, ꯕꯐꯔ ꯖꯣꯟ ꯊꯝꯖꯤꯜꯂꯛꯄ, ꯍꯧꯖꯤꯛ ꯐꯥꯎꯕꯗ ꯊꯣꯛꯂꯤꯕ ꯊꯧꯗꯣꯛ ꯋꯥꯊꯣꯛ ꯃꯌꯥꯝ, ꯊꯣꯛꯂꯤꯕ ꯃꯌꯥꯝ ꯄꯨꯝꯅꯃꯛꯁꯤꯡ ꯑꯁꯤꯒꯤ ꯃꯔꯨꯑꯣꯏꯕꯗꯤ ꯒꯣꯔꯃꯦꯟ ꯏꯟꯗꯤꯌꯥꯅ ꯁꯥꯟꯅꯕ ꯉꯥꯛꯇꯅꯤ꯫ ꯃꯔꯝ ꯑꯗꯨꯅ 1997ꯒꯤ ꯔꯦꯂꯤ ꯑꯗꯨꯒꯨꯝꯅ ꯃꯅꯤꯄꯨꯔꯗ ꯑꯃꯨꯛ ꯂꯥꯛꯑꯣꯏ ꯍꯥꯏꯅꯤꯡꯉꯥꯏ ꯂꯩꯇꯦ꯫ ꯑꯗꯨ ꯍꯦꯟꯅ ꯆꯥꯎꯕ ꯑꯃꯨꯀꯣꯅ ꯁꯤꯟꯕ ꯁꯤꯜꯂꯛꯀꯅꯤ꯫ ꯃꯐꯝ ꯃꯇꯝꯒꯤ ꯃꯇꯨꯡ ꯏꯟꯅ ꯗꯦꯃꯣꯀ꯭ꯔꯦꯇꯤꯛ ꯑꯣꯏꯕ ꯃꯨꯚꯃꯦꯟꯗꯤ ꯄꯤꯄꯜ ꯑꯩꯈꯣꯏꯅ ꯃꯤꯌꯥꯝꯒꯤꯗꯃꯛꯇ ꯇꯧꯐꯝ ꯊꯣꯛꯏ, ꯇꯧꯒꯅꯤ꯫ ꯃꯗꯨꯒꯤꯗꯃꯛꯇ ꯑꯩꯈꯣꯏ ꯑꯦꯔꯦꯟꯖ ꯇꯧꯔꯒ ꯂꯩ꯫ ꯑꯗꯨꯒ ꯍꯦꯟꯅ ꯑꯀꯟꯕ ꯈꯣꯜꯂꯥꯎ, ꯑꯀꯟꯕ ꯃꯤꯍꯧ, ꯑꯗꯨꯒ ꯂꯣꯏꯅꯅ ꯑꯀꯟꯕ ꯏꯍꯧ ꯑꯃꯗꯤ ꯑꯗꯨꯒ ꯁꯤꯁꯇꯦꯝ ꯑꯣꯐ the ꯐꯦꯂꯔꯁꯤꯡ ꯑꯁꯤ ꯑꯩꯈꯣꯏ ꯃꯤꯌꯥꯝꯅ ꯍꯧꯖꯤꯛ ꯃꯥꯌꯣꯛꯅꯔ ꯂꯩꯔꯤ꯫ ꯃꯅꯤꯄꯨꯔ ꯄ꯭ꯔꯖꯥ ꯃꯥꯏꯀꯩ ꯈꯨꯗꯤꯡꯗ ꯍꯥꯏꯅꯤꯡꯉꯥꯏ ꯂꯩꯇꯅ ꯋꯥꯍꯜꯂꯤ꯫ ꯈꯨꯟꯅꯥꯏ ꯑꯁꯤꯕꯨ ꯀꯥꯡꯈꯣꯡ ꯆꯥꯏꯍꯜꯂꯤ꯫ ꯑꯗꯨꯒ ꯂꯣꯏꯅꯅ ꯇꯧ ꯇꯧ ꯈꯨꯗꯤꯡꯃꯛꯇ ꯑꯩꯈꯣꯏꯒꯤ ꯇꯧꯐꯝ ꯈꯪꯗꯕ, ꯆꯠꯐꯝ ꯂꯥꯛꯐꯝ ꯈꯪꯗꯕ ꯀꯥꯡꯉꯥꯎꯅꯕ ꯐꯤꯕꯝ ꯑꯃꯗ ꯉꯁꯤ ꯒꯣꯔꯃꯦꯟ ꯏꯟꯗꯤꯌꯥꯅ ꯁꯥꯟꯅꯔꯤꯕꯁꯦ ꯑꯩꯈꯣꯏ ꯇꯔꯥꯏꯅ ꯂꯧꯗꯦ꯫ ꯑꯗꯨꯅ ꯒꯣꯔꯃꯦꯟ ꯏꯟꯗꯤꯌꯥꯗ ꯃꯁꯤꯡ ꯊꯤꯉꯝꯗꯅ ꯑꯩꯈꯣꯏ ꯊꯥꯖꯕ ꯂꯩꯇꯦ꯫ ꯃꯔꯝꯗꯤ ꯋꯥꯔꯤ ꯁꯥꯟꯅꯈ꯭ꯔꯦ, ꯍꯥꯏꯕ ꯌꯥꯕ ꯍꯥꯏꯈ꯭ꯔꯦ, ꯄꯤꯕ ꯌꯥꯕ ꯄꯤꯈ꯭ꯔꯦ, ꯃꯦꯃꯣꯔꯦꯟꯗꯝ꯫ ꯑꯗꯣ ꯒꯣꯔꯃꯦꯟ ꯏꯟꯗꯤꯌꯥꯅ ꯂꯣꯏꯁꯤꯟꯒꯦ ꯍꯥꯏꯔꯗꯤ ꯃꯤꯅꯤꯠ 1ꯗ, ꯁꯦꯀꯦꯟ 1ꯗ ꯄ꯭ꯔꯣꯕ꯭ꯂꯦꯝꯁꯤꯡ ꯑꯁꯤ ꯂꯣꯏꯁꯤꯟꯕ ꯃꯊꯧ ꯇꯥꯏ꯫ ꯑꯗꯨꯒꯤ ꯃꯊꯛꯇ ꯃꯈꯣꯏꯅ 2023ꯒꯤ ꯏꯔꯥꯡꯁꯦ ꯍꯧꯈ꯭ꯔ ꯃꯇꯨꯡꯗ ꯃꯈꯣꯏꯅ ꯍꯧꯖꯤꯛ ꯐꯥꯎꯕꯗ 2023ꯒꯤ 4ꯒꯤ ꯃꯦꯗꯒꯤ ꯊꯥꯖꯤꯜꯂꯛꯂꯤꯕ ꯁꯦꯀ꯭ꯌꯨꯔꯤꯇꯤꯁꯤꯡ ꯑꯁꯤꯅ ꯑꯁꯨꯛꯀꯤ ꯃꯇꯤꯛ ꯌꯥꯝꯃꯤ꯫ ꯍꯧꯖꯤꯛꯇ ꯊꯥꯖꯤꯜꯂꯛꯂꯤ ꯀꯣꯔꯕꯥ ꯉꯔꯥꯡ ꯅꯍꯥꯟꯗꯁꯨ ꯗꯤꯐꯦꯟꯁ ꯑꯃꯗꯤ ꯍꯣꯝꯒꯤ ꯑꯦꯔꯤꯌꯥꯗ ꯄ꯭ꯔꯣꯕ꯭ꯂꯦꯝ ꯊꯣꯛꯍꯜꯂꯤ꯫ ꯁꯤꯒꯨꯝꯂꯕ ꯄ꯭ꯔꯣꯕ꯭ꯂꯦꯝꯁꯤꯡ ꯃꯔꯝ ꯑꯣꯏꯗꯨꯅ ꯃꯅꯤꯄꯨꯔꯗ ꯑꯆꯧ ꯑꯆꯧꯕ ꯏꯍꯧ ꯀꯌꯥꯃꯨꯛ ꯂꯥꯛꯑꯣꯏ ꯍꯥꯏꯅꯤꯡꯉꯥꯏ ꯂꯩꯇꯦ꯫ ꯃꯔꯝꯗꯤ ꯃꯤꯌꯥꯝꯁꯤꯡ ꯑꯁꯤ ꯈꯥꯡꯕꯗ ꯋꯥꯏ꯫ ꯑꯗꯨꯒ ꯑꯩꯈꯣꯏꯅ ꯑꯩꯈꯣꯏꯒꯤ ꯏꯔꯝꯗꯝ ꯏꯔꯩꯕꯥꯛ ꯏꯖꯥꯇꯤ ꯑꯁꯤ ꯉꯥꯛꯇ꯭ꯔꯒꯗꯤ ꯀꯅꯥꯅꯁꯨ ꯉꯥꯛꯂꯣꯏ ꯍꯥꯏꯕꯁꯦ ꯑꯩꯈꯣꯏ ꯌꯥꯝꯅ ꯇꯣꯏꯅ ꯑꯩꯈꯣꯏ ꯃꯤꯌꯥꯝ ꯃꯃꯥꯡꯗ ꯊꯝꯖꯕ ꯋꯥꯐꯝꯅꯤ꯫ ꯑꯗꯨꯅ ꯑꯩꯈꯣꯏ ꯏꯔꯝꯗꯝ ꯏꯔꯩꯕꯥꯛ ꯑꯁꯤ ꯆꯍꯤ ꯂꯤꯁꯤꯡ ꯀꯌꯥꯒꯤ ꯏꯇꯤꯍꯥꯁ ꯑꯁꯤ ꯑꯩꯈꯣꯏꯒꯤ ꯏꯔꯝꯗꯝ ꯏꯔꯩꯕꯥꯛ ꯑꯁꯤ ꯑꯩꯈꯣꯏꯅ ꯉꯥꯛꯇꯨꯅ ꯀꯟꯗꯨꯅ ꯂꯥꯛꯂꯤꯕꯅꯤ, ꯉꯁꯤꯁꯨ ꯀꯟꯈꯤꯅꯤ꯫ ꯑꯗꯨꯒ ꯂꯣꯏꯅꯅ ꯍꯦꯟꯅ ꯍꯦꯟꯅ ꯗꯔꯀꯥꯔ ꯂꯩꯕ ꯈꯣꯡꯖꯪ ꯏꯍꯧꯗꯤ ꯑꯩꯈꯣꯏ ꯃꯤꯌꯥꯝꯒꯤ ꯃꯥꯡꯒꯗꯕ ꯂꯥꯛꯄ ꯇꯥꯔꯗꯤ ꯑꯃꯨꯛ ꯀꯣꯟꯅ ꯀꯩꯗꯧꯅꯨꯡꯗ ꯇꯨꯃꯤꯟꯅ ꯂꯩꯔꯣꯏ꯫ ꯃꯤꯌꯥꯝꯒ ꯂꯣꯏꯅꯅ ꯑꯩꯈꯣꯏ ꯑꯃꯨꯛ ꯂꯩꯕꯥꯛ ꯑꯩꯈꯣꯏ ꯈꯨꯟꯅꯥꯏ ꯑꯁꯤ ꯀꯟꯒꯅꯤ ꯍꯥꯏꯕ ꯑꯃꯨꯛꯀꯣꯒꯤ ꯑꯆꯦꯠꯄ ꯐꯤꯔꯦꯞ ꯂꯩꯖꯩ꯫ ꯍꯧꯖꯤꯛꯁꯨ ꯒꯣꯔꯃꯦꯟ ꯏꯟꯗꯤꯌꯥꯅ ꯊꯥꯡꯂꯤꯕ ꯈꯣꯡꯊꯥꯡ ꯈꯨꯗꯤꯡꯃꯛ ꯑꯩꯈꯣꯏ ꯆꯦꯛꯁꯤꯟꯅ ꯌꯦꯡꯂꯤ꯫ ꯑꯀꯣꯏꯕ ꯁ꯭ꯇꯦꯠꯁꯤꯡꯗ ꯂꯧꯔꯛꯂꯤꯕ ꯐꯤꯔꯦꯞꯁꯤꯡ ꯑꯩꯈꯣꯏ ꯃꯨꯟꯅ ꯌꯦꯡꯂꯤ꯫ ꯏꯟꯇꯔꯅꯦꯁꯅꯦꯜ ꯑꯦꯔꯤꯌꯥꯗ ꯂꯧꯔꯛꯂꯤꯕꯁꯤꯡ ꯑꯁꯤꯁꯨ ꯑꯩꯈꯣꯏꯅ ꯃꯨꯟꯅ ꯌꯦꯡꯂꯤ꯫ ꯃꯔꯝꯗꯤ ꯑꯍꯣꯡꯕꯁꯤꯡ ꯑꯁꯤꯅ ꯈꯨꯟꯅꯥꯏ ꯑꯁꯤꯗ ꯄꯤꯔꯛꯂꯤꯕ ꯆꯩꯊꯦꯡꯁꯤꯡ ꯑꯁꯤꯗꯤ ꯑꯩꯈꯣꯏ ꯏꯔꯝꯗꯝ ꯏꯔꯩꯕꯥꯛ ꯑꯁꯤꯗ ꯃꯤꯑꯣꯠ ꯃꯤꯅꯩ ꯑꯃꯗꯤ ꯑꯋꯥꯕ ꯅꯠꯇꯅ ꯍꯧꯖꯤꯛ ꯐꯥꯎꯕꯗꯤ ꯑꯣꯏꯗ꯭ꯔꯤ꯫ ꯃꯁꯤ ꯀꯣꯛꯅꯕ ꯑꯩꯈꯣꯏꯅ ꯌꯥꯝ ꯀꯟꯅ ꯃꯇꯝ ꯈꯨꯗꯤꯡꯃꯛꯇ ꯍꯣꯠꯅꯖꯒꯅꯤ꯫ ꯑꯗꯨꯅ 1997ꯒꯤ 4 ꯑꯥꯒꯁꯀꯤ ꯔꯦꯂꯤ ꯑꯗꯨꯒꯨꯝꯕ, ꯑꯗꯨꯒ ꯏꯍꯧꯒꯨꯝꯕ, ꯑꯗꯨꯒ ꯒꯣꯔꯃꯦꯟ ꯏꯟꯗꯤꯌꯥ ꯑꯃꯗꯤ ꯁ꯭ꯇꯦꯠ ꯒꯣꯔꯃꯦꯟꯒꯤ ꯃꯊꯛꯇ ꯌꯥꯅꯤꯡꯗꯕ ꯃꯌꯥꯝꯁꯤꯡ ꯑꯗꯣ ꯃꯈꯥ ꯇꯥꯅ ꯑꯩꯈꯣꯏ ꯑꯗꯨꯝ ꯆꯠꯊꯅꯕ ꯑꯩꯈꯣꯏ ꯂꯥꯛꯀꯅꯤ꯫ ꯃꯤꯌꯥꯝꯒꯤ ꯃꯨꯚꯃꯦꯟ꯫ Thank you all.